ꯑꯩꯗꯤ ꯊꯣꯏꯁꯅꯥꯅ ꯅꯪꯕꯨ ꯅꯨꯡꯁꯤꯕꯁꯦ ꯊꯃꯣꯏ ꯁꯦꯡꯅ ꯅꯨꯡꯁꯤꯕꯅꯤ ꯍꯥꯏꯅ ꯈꯜꯂꯤ꯫ ꯃꯔꯝꯗꯤ ꯃꯥꯅ ꯅꯪꯕꯨ ꯅꯨꯡꯁꯤꯔꯛꯄꯁꯦ ꯉꯔꯥꯡ ꯅꯍꯥꯟꯗꯒꯤ ꯅꯠꯇꯦ꯫ ꯃꯇꯝ ꯑꯁꯨꯛ ꯁꯥꯡꯕꯁꯦ ꯅꯪꯕꯨ ꯂꯣꯟꯅ ꯅꯨꯡꯁꯤꯖꯔꯛꯇꯨꯅ ꯂꯥꯛꯄꯅꯦ꯫ ꯑꯗꯨꯕꯨ ꯂꯣꯠꯇꯨꯅ ꯊꯝꯕ ꯉꯝꯂꯛꯇꯗꯨꯅ ꯃꯥꯅ ꯅꯉꯣꯟꯗ ꯐꯣꯡꯗꯣꯛꯄꯅꯦ꯫ ꯑꯗꯨꯒ ꯁꯤꯃꯁꯨ ꯈꯪꯉꯨ ꯕꯦꯝꯃ, ꯃꯔꯨꯞ ꯑꯣꯏꯅ ꯅꯨꯡꯁꯤꯕ ꯃꯤꯁꯤꯡꯁꯦ ꯅꯨꯡꯁꯤꯅꯕ ꯌꯥꯗꯦ ꯍꯥꯏꯕ ꯂꯩꯇꯕꯅꯦ꯫ ꯌꯦꯡꯉꯨ ꯅꯪꯁꯨ, ꯉꯁꯤꯒꯤ ꯇꯥꯏꯕꯪꯄꯥꯟꯁꯤꯗ ꯐꯦꯃꯤꯂꯤ ꯀꯌꯥ ꯂꯩꯇꯕ ꯅꯠꯇꯦ, ꯀ꯭ꯂꯥꯁ ꯑꯃꯇꯪꯗ ꯇꯝꯃꯤꯟꯅꯔꯛꯄ꯫ ꯑꯗꯨꯅ ꯑꯩꯗꯤ ꯊꯣꯏꯁꯅꯥꯅ ꯅꯪꯕꯨ ꯅꯨꯡꯁꯤ ꯍꯥꯏꯔꯛꯄꯁꯦ ꯊꯣꯏꯅ ꯂꯥꯟꯗꯕ꯭ꯔꯥ ꯍꯥꯏꯅ ꯈꯜꯂꯦ꯫ ꯔꯣꯁꯅꯤꯒꯤ ꯋꯥꯍꯩꯁꯤꯡꯗꯨꯗ ꯕꯦꯝꯃ ꯃꯄꯨꯛꯅꯤꯡ ꯑꯣꯜꯂꯝꯃꯤ꯫ ꯑꯗꯨꯒ ꯕꯦꯝꯃꯅ ꯔꯣꯁꯅꯤꯗ ꯍꯥꯏꯔꯛꯏ, "ꯔꯣꯁꯅꯤ, ꯑꯩ ꯁꯣꯏꯈ꯭ꯔ ꯃꯥꯜꯂꯦ꯫" ꯔꯣꯁꯅꯤꯅ ꯊꯦꯝꯕꯗꯨ ꯃꯥꯏ ꯄꯥꯛꯂꯦ ꯈꯟꯕꯒ ꯂꯣꯏꯅꯅ ꯔꯣꯁꯅꯤꯅ ꯕꯦꯝꯃꯗ ꯑꯃꯨꯛ ꯍꯥꯏꯔꯛꯈꯤ, "ꯕꯦꯝꯃ, ꯑꯗꯨꯗꯤ ꯅꯪ ꯊꯣꯏꯁꯅꯥꯅ ꯍꯥꯏꯔꯤꯕꯗꯨ ꯌꯥꯔꯕ ꯅꯠꯇ꯭ꯔꯣ? ꯍꯥ? ꯌꯥꯔꯕꯣꯕ?" ꯃꯗꯨꯗ ꯕꯦꯝꯃꯅ ꯈꯨꯝꯂꯛꯈꯤ, "ꯔꯣꯁꯅꯤ, ꯒꯥꯔꯤ ꯂꯥꯛꯑ ꯃꯥꯜꯂꯦ꯫ ꯒꯥꯔꯤꯁꯦ ꯃꯤꯁꯨ ꯌꯥꯎꯕ ꯎꯗꯦ꯫ ꯃꯁꯤꯗ ꯑꯣꯏꯅ ꯇꯣꯡꯍꯧꯔꯁꯤ ꯂꯥꯛꯑꯣ꯫" ꯑꯁꯨꯝꯅ ꯕꯦꯝꯃꯒꯤ ꯄꯥꯎꯈꯨꯝ ꯐꯪꯗꯅ ꯔꯣꯁꯅꯤ ꯃꯌꯨꯝꯗ ꯍꯜꯂꯛꯂꯝꯃꯤ꯫ ꯔꯣꯁꯅꯤꯅ ꯃꯌꯨꯝ ꯌꯧꯔꯕꯗ ꯃꯥꯅ ꯊꯣꯏꯁꯅꯥꯗ ꯀꯣꯜ ꯇꯧꯔꯝꯃꯤ꯫ ꯔꯤꯡ ꯑꯃꯨꯛ ꯑꯅꯤꯔꯛ ꯆꯠꯂꯕ ꯃꯇꯨꯡ ꯊꯣꯏꯁꯅꯥ ꯐꯣꯟꯗꯨ ꯄꯥꯏꯈꯠꯂꯛꯂꯝꯃꯤ꯫ "ꯍꯜꯂꯣ, ꯔꯣꯁꯅꯤ, ꯀꯩ ꯂꯩꯔꯒꯦ?" ꯔꯣꯁꯅꯤꯅ ꯌꯥꯝꯅ ꯅꯨꯡꯉꯥꯏꯕ ꯑꯃꯒ ꯂꯣꯏꯅꯅ ꯊꯣꯏꯁꯅꯥꯗ ꯍꯥꯏꯔꯛꯈꯤ, "ꯊꯣꯏꯁꯅꯥ, ꯅꯪ ꯑꯩꯈꯣꯏꯗ ꯑꯝꯇ ꯂꯥꯛꯀꯦꯔꯥ? ꯄꯥꯎ ꯅꯨꯡꯉꯥꯏꯕ ꯑꯃ ꯂꯩꯔꯦꯕ꯫ ꯑꯗꯣ ꯅꯪ ꯈꯔ ꯊꯨꯅꯗꯤ ꯂꯥꯛꯎꯀꯣ꯫ ꯊꯦꯡꯉꯗꯤ ꯑꯩꯗꯤ ꯄꯥꯎ ꯅꯨꯡꯉꯥꯏꯕꯁꯦ ꯅꯪꯉꯣꯟꯗ ꯇꯝꯃꯣꯏꯀꯣ꯫" ꯃꯗꯨꯗ ꯊꯣꯏꯁꯅꯥ ꯌꯥꯝꯅ ꯉꯛꯂꯝꯃꯤ꯫ ꯀꯔꯤ ꯄꯥꯎꯕꯨ ꯑꯣꯏꯔꯤꯕꯅꯣ ꯍꯥꯏꯗꯨꯅ ꯊꯣꯏꯁꯅꯥ ꯔꯣꯁꯅꯤꯗ ꯑꯃꯨꯛ ꯍꯪꯂꯝꯃꯤ꯫ "ꯔꯣꯁꯅꯤ, ꯀꯩ ꯋꯥꯅꯣ? ꯐꯣꯟꯗ ꯁꯨꯝ ꯍꯥꯏꯕ ꯌꯥꯗ꯭ꯔꯕ?" ꯃꯗꯨꯗ ꯔꯣꯁꯅꯤ ꯄꯣꯡꯂꯞ ꯇꯧꯅ ꯍꯥꯏꯔꯛꯈꯤ, "ꯌꯥꯔꯦ ꯏꯕꯨꯡꯉꯣ, ꯄꯥꯎ ꯅꯨꯡꯉꯥꯏꯕ ꯇꯝꯕꯤꯒꯦ ꯍꯥꯏꯕ ꯋꯥꯅꯤ, ꯇꯥꯅꯤꯡꯗ꯭ꯔꯒ ꯇꯣꯛꯆꯧꯅ꯫ ꯌꯥꯔꯦ, ꯑꯩ ꯊꯝꯃꯦꯀꯣ꯫" ꯃꯁꯤ ꯍꯥꯏꯔꯝꯂꯒ ꯔꯣꯁꯅꯤ ꯐꯣꯟꯗꯨ ꯊꯝꯈꯤ꯫ ꯃꯗꯨꯗ ꯊꯣꯏꯁꯅꯥ ꯃꯊꯟꯇ ꯈꯟꯖꯩ, "ꯑꯁ, ꯁꯤꯗꯤ ꯑꯩ ꯆꯠꯇꯕ ꯌꯥꯔꯔꯣꯏ꯫ ꯑꯩꯅ ꯈꯟꯕꯗ ꯁꯣꯏꯗꯅ ꯕꯦꯝꯃꯒꯤ ꯋꯥ ꯑꯣꯏꯔꯝꯗꯧ ꯃꯥꯜꯂꯤ꯫ ꯔꯣꯁꯅꯤꯗꯨ ꯀꯣꯂꯦꯖ ꯆꯠꯂꯝꯗꯧꯁꯨ ꯃꯥꯜꯂꯤꯅꯦ꯫ ꯃꯥꯅ ꯀꯣꯜ ꯇꯧꯔꯛꯄ ꯃꯇꯝꯁꯦ ꯀꯣꯂꯦꯖ ꯍꯜꯂꯛꯄꯩ ꯃꯇꯝꯅꯦꯕ꯫ ꯑꯩ ꯆꯠꯂꯨꯔꯒꯦ꯫" ꯃꯁꯤ ꯍꯥꯏꯔꯕ ꯃꯇꯨꯡꯗ ꯊꯣꯏꯁꯅꯥ ꯃꯥꯒꯤ ꯒꯥꯔꯤ ꯃꯆꯥꯗꯨ ꯊꯧꯗꯣꯛꯂꯒ ꯔꯣꯁꯅꯤ ꯍꯣꯏꯒꯤ ꯃꯌꯨꯝꯗ ꯆꯠꯂꯝꯃꯤ꯫ ꯁꯣꯝꯗꯅ ꯕꯦꯝꯃ ꯑꯁꯨꯝꯅ ꯈꯜꯂꯝꯃꯤ, "ꯀꯩꯅꯣꯅꯦ, ꯑꯩꯒꯤ ꯄꯨꯟꯁꯤꯗ ꯊꯦꯡꯅꯔꯤꯕ ꯃꯌꯥꯝꯁꯤꯕꯣ? ꯂꯩꯁꯥꯕꯤ ꯐꯥꯔꯛꯄꯁꯦ ꯁꯨꯃꯥꯏꯅ ꯋꯥꯅꯕ ꯖꯥꯠꯂꯥ?" ꯕꯦꯝꯃ ꯃꯄꯨꯛꯅꯤꯡ ꯅꯨꯡꯁꯤꯔꯗꯨꯅ ꯃꯃꯤꯠꯇꯒꯤ ꯃꯄꯤ ꯇꯥꯅ ꯍꯥꯏꯔꯝꯃꯤ, "ꯏꯃꯥ, ꯅꯪ ꯂꯩꯔꯝꯂꯕꯗꯤ ꯑꯩꯅ ꯉꯁꯤ ꯋꯥꯔꯤꯕꯁꯦ ꯋꯥꯔꯝꯂꯣꯏꯗꯕꯅꯤꯀꯣ꯫ ꯅꯆꯥ ꯌꯥꯝ ꯋꯥꯔꯦ ꯏꯃꯥ, ꯅꯆꯥ ꯌꯥꯝ ꯋꯥꯔꯦ꯫" ꯑꯁꯨꯝꯅ ꯕꯦꯝꯃ ꯋꯥꯈꯜ ꯌꯥꯝꯅ ꯂꯥꯡꯇꯛꯅꯔꯝꯃꯤ ꯑꯃꯗꯤ ꯀꯔꯝꯅ ꯊꯣꯏꯁꯅꯥꯒꯤ ꯄꯥꯎꯈꯨꯝ ꯄꯤꯁꯤꯒꯦ ꯈꯜꯂꯝꯃꯤ꯫ ꯑꯃꯔꯣꯝꯗ ꯊꯣꯏꯁꯅꯥ ꯔꯣꯁꯅꯤ ꯍꯣꯏꯒꯤ ꯃꯌꯨꯝ ꯌꯧꯔꯕꯗ ꯊꯣꯏꯁꯅꯥ ꯒꯥꯔꯤꯗꯒꯤ ꯀꯨꯝꯊꯔꯒ ꯔꯣꯁꯅꯤꯕꯨ ꯀꯧꯔꯝꯃꯤ꯫ "ꯔꯣꯁꯅꯤ! ꯍꯣ ꯔꯣꯁꯅꯤ! ꯂꯩꯇꯖꯥꯠꯂꯥ? ꯃꯥꯅꯗꯤ ꯑꯩꯉꯣꯟꯗ ꯂꯥꯛꯑꯣꯅ ꯍꯥꯏꯔꯛꯄꯅꯤꯗ꯫" ꯃꯥꯅ ꯑꯗꯨꯝꯅ ꯀꯧꯔꯤꯉꯩꯗꯨꯗ ꯔꯣꯁꯅꯤꯒꯤ ꯃꯃꯥ ꯊꯣꯛꯂꯛꯂꯝꯃꯤ꯫ ꯑꯗꯨꯒ, "ꯍꯩꯃꯥ, ꯊꯣꯏꯁꯅꯥ, ꯅꯪ ꯑꯣꯏꯔꯦ? ꯑꯩꯗꯤ ꯀꯅꯥ ꯀꯅꯥꯅꯣꯅ ꯍꯥꯊꯨ ꯍꯥꯊꯨ ꯆꯦꯟꯊꯣꯔꯛꯂꯤꯕꯅꯤꯅꯦ꯫ ꯁꯦ, ꯆꯧꯀ꯭ꯔꯤꯁꯤꯗ ꯉꯥꯏꯍꯥꯛ ꯐꯝꯃꯨ ꯂꯥꯎꯁꯦ꯫ ꯔꯣꯁꯅꯤꯗꯣ ꯃꯃꯥꯟꯅꯕ ꯑꯃ ꯂꯥꯛꯀꯅꯤꯅ ꯀꯩ ꯀꯩꯅꯣ ꯈꯔ ꯂꯩꯔꯨꯅꯤꯅ ꯆꯠꯈꯤꯕꯅꯤꯅꯦ꯫ ꯇꯨ ꯇꯨ, ꯍꯥꯏꯅꯔꯤꯉꯩꯁꯤꯗ ꯃꯥꯗꯤ ꯂꯥꯛꯄꯨ ꯂꯥꯛꯑꯦ꯫" ꯔꯣꯁꯅꯤꯅ ꯊꯣꯡꯒꯥꯜꯗꯒꯤ ꯆꯪꯂꯛꯄꯗꯨ ꯊꯣꯏꯁꯅꯥꯁꯨ ꯎꯔꯝꯃꯤ꯫ ꯃꯗꯨꯗ ꯊꯣꯏꯁꯅꯥꯅ ꯍꯥꯏꯔꯛꯂꯝꯃꯤ, "ꯔꯣꯁꯅꯤ, ꯅꯪꯅ ꯑꯩ ꯂꯥꯛꯑꯣꯅ ꯍꯥꯏꯔꯒ ꯅꯪꯗꯤ ꯌꯨꯝꯗꯁꯨ ꯂꯩꯔꯝꯗꯦ꯫ ꯅꯪꯁꯤꯗꯤ ꯄꯨꯔꯥ ꯑꯌꯥꯕ ꯃꯤꯅꯤꯍꯦ ꯏꯕꯦꯝꯃ꯫" ꯔꯣꯁꯅꯤ ꯅꯣꯛꯃꯤ ꯅꯣꯛꯃꯤ ꯇꯧꯗꯨꯅ, "ꯅꯪ ꯂꯥꯛꯀꯗꯕꯗꯨꯗ ꯑꯩꯅ ꯆꯥꯅꯕ ꯈꯔ ꯂꯩꯔꯨꯕꯅꯦ꯫ ꯁꯦ, ꯆꯤꯌꯔꯁꯤꯗ ꯐꯝꯃꯨꯁꯦ꯫" ꯊꯣꯏꯁꯅꯥ ꯑꯃꯗꯤ ꯔꯣꯁꯅꯤꯗꯨ ꯄꯨꯟꯅ ꯐꯝꯂꯝꯃꯤ ꯑꯃꯗꯤ ꯊꯣꯏꯁꯅꯥꯅ ꯔꯣꯁꯅꯤꯗ ꯍꯪꯂꯝꯃꯤ, "ꯑꯗꯣ ꯔꯣꯁꯅꯤ, ꯅꯪꯅ ꯇꯝꯅꯤ ꯍꯥꯏꯕ ꯋꯥꯗꯨꯕꯨ ꯀꯩ ꯋꯥꯅꯣꯕ?" ꯔꯣꯁꯅꯤꯅ ꯑꯃꯨꯛ, "ꯊꯣꯏꯁꯅꯥ, ꯅꯪꯅ ꯍꯥꯏꯕꯗꯨ ꯆꯨꯝꯃꯦꯍꯦ꯫ ꯅꯨꯄꯤ ꯍꯥꯏꯁꯤꯗꯤ ꯊꯦꯝꯕꯗ ꯊꯣꯛꯄꯅꯦ ꯍꯥꯏꯕꯗꯣ꯫ ꯉꯁꯥꯏꯗꯣ ꯕꯦꯝꯃ ꯑꯩꯈꯣꯏꯅꯤ ꯀꯣꯂꯦꯖꯀꯤ ꯋꯦꯇꯤꯡ ꯁꯦꯠꯇꯨꯗ ꯒꯥꯔꯤ ꯉꯥꯏꯃꯤꯟꯅꯕꯅꯦꯕ꯫ ꯑꯗꯨꯗ ꯁꯤꯗꯤ ꯇꯥꯟ ꯆꯥꯔꯦ ꯈꯟꯗꯅ ꯑꯩꯅ ꯅꯪꯒꯤ ꯋꯥ ꯍꯧꯗꯣꯛꯄꯅꯦ꯫ ꯑꯗꯩꯗꯤ, "ꯕꯦꯝꯃ, ꯊꯣꯏꯁꯅꯥꯅ ꯅꯪ ꯅꯨꯡꯁꯤ ꯍꯥꯏꯕꯗꯣ ꯅꯪ ꯌꯥꯔꯕꯣ?" ꯁꯨꯃꯥꯏꯅ ꯍꯦꯛꯇ ꯍꯪꯖꯤꯟꯕꯅꯦ ꯑꯩꯅ꯫ ꯑꯗꯨꯗ ꯐꯔꯛ ꯇꯥꯅ ꯒꯥꯔꯤ ꯑꯃ ꯂꯥꯛꯁꯤꯟꯕꯩ ꯋꯥꯅꯤꯁꯦ꯫ ꯑꯗꯣ ꯅꯪꯒꯤ ꯄꯥꯎꯈꯨꯝꯗꯨꯃꯗꯤ ꯑꯩ ꯐꯪꯗꯕꯤꯗ ꯂꯥꯛꯑꯦ꯫ ꯑꯗꯣꯏꯁꯨ ꯑꯩꯅ ꯈꯟꯕꯗ ꯃꯥꯗꯣ ꯅꯪꯉꯣꯟꯗ ꯌꯥꯅꯤꯡꯕꯒꯨꯝ ꯇꯧꯍꯧꯔꯕ ꯃꯥꯜꯂꯦ꯫ ꯑꯗꯨꯅꯦ ꯑꯩꯅ ꯅꯉꯣꯟꯗ ꯄꯥꯎ ꯅꯨꯡꯉꯥꯏꯕ ꯇꯝꯕꯤꯒꯦ ꯍꯥꯏꯗꯣ꯫" ꯔꯣꯁꯅꯤꯒꯤ ꯋꯥꯗꯨꯗ ꯊꯣꯏꯁꯅꯥ ꯌꯥꯝꯅ ꯍꯔꯥꯎꯕ ꯑꯃꯒ ꯂꯣꯏꯅꯅ, "ꯔꯣꯁꯅꯤ, ꯑꯩ ꯌꯥꯝ ꯅꯨꯡꯉꯥꯏꯔꯦ ꯅꯪꯅ ꯁꯨꯃꯥꯏꯅ ꯑꯩꯒꯤ ꯃꯇꯦꯡ ꯄꯥꯡꯕꯤꯕꯁꯦ꯫ ꯑꯗꯣ ꯕꯦꯝꯃꯅ ꯌꯥꯅꯕ ꯈꯔ ꯀꯟꯅ ꯍꯣꯠꯅꯕꯤꯌꯨꯀꯣ꯫" ꯊꯣꯏꯁꯅꯥꯅ ꯑꯗꯨꯝꯅ ꯍꯥꯏꯔꯛꯄꯗꯨꯗ ꯔꯣꯁꯅꯤ ꯃꯈꯥ ꯇꯥꯅ ꯊꯣꯏꯁꯅꯥꯗ ꯑꯃꯨꯛ ꯍꯥꯏꯔꯛꯈꯤ, "ꯊꯣꯏꯁꯅꯥ, ꯀꯩꯝꯇ ꯋꯥꯒꯅꯨꯁꯦ꯫ ꯑꯩꯁꯨ ꯑꯩꯒꯤ ꯑꯉꯝꯕ ꯊꯥꯛꯇ ꯍꯣꯠꯅꯔꯛꯀꯦ꯫ ꯑꯗꯣ ꯅꯪ ꯑꯩꯕꯨ ꯆꯣꯞꯅꯕ ꯊꯕꯛꯇꯤ ꯁꯤꯜꯂꯛꯄ ꯌꯥꯔꯣꯏꯀꯣ?" ꯃꯗꯨꯒꯤ ꯋꯥꯗꯨ ꯇꯥꯕꯗ ꯊꯣꯏꯁꯅꯥꯅ ꯍꯪꯂꯝꯃꯤ, "ꯀꯩꯅꯣ ꯔꯣꯁꯅꯤ, ꯅꯪꯒꯤ ꯆꯣꯞꯅꯕ ꯊꯕꯛ ꯑꯗꯤ?" ꯔꯣꯁꯅꯤꯅ ꯑꯃꯨꯛ, "ꯑꯁ, ꯅꯪꯁꯤꯗꯤ꯫ ꯍꯣ, ꯅꯪꯁꯦ ꯑꯩꯅ ꯑꯐꯕ ꯒ꯭ꯌꯥꯟ ꯇꯥꯕ ꯃꯤꯅꯦꯅ ꯃꯉꯣꯟꯗ ꯇꯝꯗꯣꯏꯅꯦ꯫ ꯑꯩꯅ ꯇꯝꯗꯣꯏꯁꯦ ꯅꯪꯁꯨ ꯉꯥꯛꯅ ꯆꯠꯂꯛꯀꯗꯕ꯫ ꯑꯩꯅ ꯃꯉꯣꯟꯗ ꯍꯥꯏꯗꯣꯔꯤꯕ ꯋꯥꯍꯩꯁꯤꯡꯁꯦ ꯅꯪꯅ ꯉꯥꯛꯅ ꯆꯠꯂꯛꯇ꯭ꯔꯕ, ꯑꯩꯗꯤ ꯄꯨꯔꯥ ꯁꯤꯕꯒ ꯆꯞ ꯃꯥꯟꯅꯗ꯭ꯔꯣ? ꯑꯗꯨꯅꯤꯗ ꯑꯩꯅ ꯍꯥꯏꯕꯗꯤ, ꯑꯩꯁꯨ ꯅꯪꯒꯤ ꯃꯇꯦꯡ ꯌꯥꯝ ꯄꯥꯡꯒꯦꯕ꯫ ꯑꯗꯣ ꯅꯪꯁꯨ ꯑꯩꯒꯤ ꯃꯥꯏ ꯆꯣꯞꯄ ꯌꯥꯕ ꯊꯕꯛꯇꯤ ꯇꯧꯔꯛꯀꯅꯨ ꯍꯥꯏꯕꯅꯤꯗ꯫" ꯔꯣꯁꯅꯤꯒꯤ ꯋꯥꯍꯩꯁꯤꯡꯗꯨꯗ ꯊꯣꯏꯁꯅꯥ ꯅꯣꯛꯐꯦꯠ ꯇꯧꯅ ꯍꯥꯏꯔꯛꯂꯝꯃꯤ, "ꯑꯁ, ꯑꯗꯨꯒꯤ ꯋꯥꯕꯨ ꯔꯣꯁꯅꯤ, ꯑꯩ ꯅꯪꯒꯤ ꯃꯥꯏ ꯆꯣꯞꯄ ꯌꯥꯕ ꯊꯕꯛ ꯀꯩꯝꯇ ꯇꯧꯔꯛꯑꯣꯏꯁꯦ꯫ ꯑꯗꯣ ꯃꯥꯅꯗꯗꯤ ꯌꯥꯍꯟꯕꯤꯌꯨꯀꯣ꯫" ꯑꯁꯨꯝꯅ ꯋꯥꯔꯤ ꯅꯨꯡꯉꯥꯏꯅ ꯁꯥꯟꯅꯔꯕ ꯃꯇꯨꯡꯗ ꯊꯣꯏꯁꯅꯥ ꯃꯌꯨꯝꯗ ꯍꯜꯂꯛꯂꯝꯃꯤ꯫ ꯅꯨꯃꯤꯗꯥꯡꯒꯤ ꯃꯇꯝ ꯂꯥꯛꯂꯕꯗ ꯕꯦꯝꯃ ꯌꯨꯝꯒꯤ ꯊꯕꯛ ꯂꯣꯏꯔꯗꯨꯅ ꯃꯥꯒꯤ ꯂꯥꯏꯔꯤꯛꯁꯤꯡ ꯊꯝꯂꯤꯕ ꯇꯦꯕꯜ ꯑꯗꯨꯗ ꯂꯥꯛꯂꯗꯨꯅ ꯑꯁꯨꯝꯅ ꯈꯜꯂꯝꯃꯤ, "ꯀꯩꯅꯣ ꯑꯩꯅ ꯊꯣꯏꯁꯅꯥꯗ ꯈꯨꯝꯗꯧꯔꯤꯕ ꯄꯥꯎꯈꯨꯝꯁꯤꯕꯣ? ꯀꯩꯒꯨꯝꯕ ꯑꯩꯅ ꯌꯥꯗꯦ ꯍꯥꯏꯔꯁꯨ, ꯃꯥꯅ ꯑꯩꯕꯨ ꯊꯃꯣꯏ ꯄꯥꯟꯗꯕꯤ ꯑꯃꯒꯨꯝ ꯈꯟꯈꯤꯅꯤ꯫ ꯑꯗꯨꯒ ꯃꯥꯒꯤ ꯊꯃꯣꯏꯒꯤ ꯑꯋꯥꯕꯁꯨ ꯈꯪꯕꯤꯗꯦꯅ ꯑꯩꯕꯨ ꯊꯃꯣꯏ ꯄꯥꯟꯗꯕꯤ ꯑꯃꯒꯨꯝ ꯈꯟꯈꯤꯅꯤ꯫ ꯂꯨꯗꯧꯔꯤꯗ꯫ ꯀꯩꯒꯨꯝꯕ ꯑꯩꯅ ꯌꯥꯔꯦ ꯍꯥꯏꯔꯁꯨ, ꯑꯩꯒꯤ ꯄꯨꯟꯁꯤꯅ ꯀꯔꯤ ꯊꯣꯛꯂꯒꯕ? ꯑꯩꯗꯤ ꯃꯤꯒꯨꯝꯅ ꯃꯤꯠ ꯅꯥ ꯌꯥꯝ ꯁꯤꯡꯗꯅ ꯅꯨꯄꯥꯒꯤ ꯃꯔꯝꯗ ꯊꯣꯏꯅ ꯈꯪꯕꯁꯨ ꯑꯣꯏꯗꯦ꯫ ꯅꯨꯄꯥ ꯍꯥꯏꯁꯤꯗꯤ ꯂꯧꯅꯝ ꯌꯥꯝꯅ ꯍꯩꯕꯅꯦꯁꯨ ꯍꯥꯏꯅꯩ꯫ ꯑꯁꯨꯝꯅ ꯕꯦꯝꯃ ꯋꯥꯈꯜ ꯇꯧꯗꯨꯅ ꯂꯩꯔꯤꯉꯩꯗ ꯃꯥꯒꯤ ꯐꯣꯟꯗꯨ ꯔꯤꯡ ꯂꯥꯛꯂꯝꯃꯤ꯫ ꯃꯗꯨ ꯔꯣꯁꯅꯤ ꯑꯣꯏꯔꯝꯃꯤ꯫ ꯕꯦꯝꯃ ꯐꯣꯟꯗꯨ ꯄꯥꯏꯈꯠꯂꯤ꯫ "ꯍꯜꯂꯣ, ꯔꯣꯁꯅꯤ?" ꯃꯗꯨꯗ ꯔꯣꯁꯅꯤ ꯕꯦꯝꯃꯒꯤ ꯄꯥꯎꯈꯨꯝ ꯑꯣꯏꯅ, "ꯍꯜꯂꯣ, ꯕꯦꯝꯃ, ꯀꯩꯗꯧꯔꯝꯃꯤꯅꯣ? ꯂꯥꯏꯔꯤꯛ ꯄꯥꯔꯝꯗꯧ ꯃꯥꯜꯂꯤꯗ, ꯆꯨꯝꯗ꯭ꯔꯅꯦ?" ꯕꯦꯝꯃ ꯅꯣꯛꯐꯦꯠ ꯇꯧꯔꯗꯨꯅ, "ꯎꯝ, ꯆꯨꯝꯃꯦ꯫ ꯑꯩ ꯇꯨꯝꯅꯤꯡꯕ ꯐꯥꯎꯗ꯭ꯔꯤꯅ ꯁꯨꯝ ꯂꯥꯏꯔꯤꯛ ꯉꯥꯏꯍꯥꯛ ꯌꯦꯡꯂꯝꯕꯅꯦ꯫ ꯑꯗꯣ ꯅꯪꯗꯤ ꯀꯩ ꯃꯊꯦꯜ ꯆꯥꯈ꯭ꯔꯒꯦ?" ꯔꯣꯁꯅꯤ ꯕꯦꯝꯃꯒꯤ ꯋꯥꯗꯨ ꯇꯥꯗꯕꯤꯗ ꯑꯁꯨꯝꯅ ꯍꯥꯏꯔꯛꯂꯝꯃꯤ, "ꯀꯩ ꯃꯊꯦꯜ ꯍꯪꯕꯒ ꯂꯥꯏꯔꯤꯁꯦ? ꯊꯣꯏꯁꯅꯥꯒꯤ ꯄꯥꯎꯈꯨꯝꯗꯨ ꯄꯤꯔꯛꯑꯣ, ꯃꯥꯅ ꯍꯪꯕꯗ ꯂꯣꯏꯔꯦ꯫" "ꯊꯣꯏꯁꯅꯥꯗꯣ ꯆꯥꯛꯀ ꯑꯝꯇ ꯆꯥꯗ꯭ꯔꯦꯌꯦ꯫ ꯅꯪꯀꯣ, ꯃꯤꯒꯤ ꯑꯋꯥꯕ ꯌꯥꯝ ꯎꯗ ꯇꯧꯅꯨ꯫ ꯄꯨꯟꯁꯤꯁꯦ ꯈꯨꯕꯥꯛ ꯈꯨꯅꯝꯅꯦ꯫" ꯔꯣꯁꯅꯤꯒꯤ ꯋꯥꯍꯩꯁꯤꯡꯗꯨ ꯇꯥꯕꯗ ꯕꯦꯝꯃ ꯌꯥꯗꯦ ꯍꯥꯏꯕ ꯋꯥꯍꯩꯁꯤ ꯍꯥꯏꯕ ꯉꯝꯗꯦ꯫ ꯔꯣꯁꯅꯤ ꯈꯨꯗꯣꯡꯆꯥꯕ ꯂꯧꯔꯒ ꯍꯥꯏꯔꯛꯈꯤ, "ꯈꯪꯗꯦ, ꯈꯪꯗꯦ, ꯑꯩꯗꯤ ꯌꯥꯔꯦ ꯍꯥꯏꯈ꯭ꯔꯒꯦꯀꯣ꯫ ꯅꯪꯒꯤ ꯑꯗꯨꯝꯅ ꯇꯧꯕꯗꯨꯅ ꯑꯣꯏꯕ ꯌꯥꯔꯣꯏꯌꯦ, ꯃꯤꯅ ꯑꯁꯨꯛ ꯌꯥꯝ ꯅꯨꯡꯁꯤꯔꯒꯕꯨ꯫" ꯃꯗꯨꯗ ꯕꯦꯝꯃ ꯍꯥꯏꯐꯝ ꯈꯪꯗꯗꯨꯅ, "ꯈꯪꯗ꯭ꯔꯦꯗ ꯑꯩꯁꯨ ꯀꯩ ꯍꯥꯏꯗꯣꯏꯅꯣ ꯍꯥꯏꯕ꯫" ꯔꯣꯁꯅꯤ ꯃꯈꯥ ꯇꯥꯔꯛꯂꯝꯃꯤ, "ꯈꯪꯗꯦ, ꯈꯪꯗꯦ, ꯑꯩꯗꯤ ꯌꯥꯔꯦ ꯂꯧꯔꯦꯀꯣ꯫" ꯑꯁꯤ ꯍꯥꯏꯔꯒ ꯔꯣꯁꯅꯤ ꯐꯣꯟ ꯊꯝꯈꯤ꯫ ꯕꯦꯝꯃꯅ ꯑꯁꯨꯝꯅ ꯈꯜꯍꯧꯏ, "ꯀꯩꯅꯣꯅꯦ, ꯑꯩꯕꯨ ꯃꯪꯂ ꯇꯥꯏꯕꯪꯂ ꯑꯝꯇ ꯈꯪꯗ꯭ꯔꯦꯗ꯫ ꯅꯨꯄꯤ ꯑꯣꯏꯕꯤꯒꯤ ꯄꯨꯟꯁꯤꯁꯤꯕꯨ ꯑꯁꯨꯝꯅ ꯇꯧꯖꯥꯠꯂꯥ?" ꯑꯁꯨꯝꯅ ꯕꯦꯝꯃ ꯋꯥꯈꯜ ꯈꯟꯅ ꯈꯟꯅ ꯇꯨꯝꯊꯈꯤ꯫ ꯅꯣꯡꯉꯥꯜꯂꯕꯗ ꯕꯦꯝꯃꯒꯤ ꯃꯄꯥꯕꯨꯡ ꯑꯌꯨꯛ ꯑꯉꯟꯕꯗꯨꯗ ꯃꯈꯣꯏꯒꯤ ꯃꯥꯡꯒꯣꯟꯗ ꯊꯥꯔꯤꯕ ꯁꯣꯐꯥꯗꯨꯗ ꯐꯝꯂꯒ ꯅ꯭ꯌꯨꯁꯄꯦꯄꯔ ꯄꯥꯗꯨꯅ ꯂꯩꯔꯤ꯫ ꯑꯗꯨꯒ ꯃꯥꯅ ꯃꯥꯒꯤ ꯃꯆꯥꯅꯨꯄꯤ ꯕꯦꯝꯃꯕꯨ ꯀꯧꯔꯛꯏ꯫ "ꯕꯦꯝꯃ, ꯅꯪꯕꯨ ꯇꯥꯕ꯭ꯔꯣ? ꯏꯄꯥꯒꯤ ꯕꯦꯝꯃ!" ꯃꯗꯨꯗ ꯕꯦꯝꯃ ꯏꯃꯨꯡꯂꯣꯝꯗꯒꯤ, "ꯇꯥꯔꯦ, ꯇꯥꯔꯦ ꯕꯕꯥ꯫ ꯀꯩꯗꯧꯔꯒꯦ? ꯑꯗꯨꯛ ꯀꯟꯅ ꯀꯧꯔꯤꯗꯨꯕꯣ?" "ꯏꯄꯥꯒꯤ ꯏꯕꯦꯝꯃ, ꯏꯄꯥꯒꯤ ꯒꯨꯂꯤꯗꯨ ꯂꯣꯏꯗꯧꯔꯦꯅꯦ꯫ ꯅꯪꯕꯨ ꯅꯃꯥꯟꯅꯕ ꯊꯣꯏꯁꯅꯥꯗꯣ ꯀꯧꯅꯦ꯫ ꯃꯥ ꯅꯠꯇ꯭ꯔꯗꯤ ꯑꯩꯈꯣꯏꯒꯤ ꯍꯤꯗꯥꯛ ꯂꯩꯕꯤꯅꯕ ꯃꯤꯁꯦ ꯂꯩꯇꯦꯅꯦ꯫ ꯃꯥꯕꯨ ꯊꯕꯛ ꯌꯥꯝ ꯆꯤꯜꯂꯦ ꯍꯥꯏꯕ꯭ꯔꯣ? ꯍꯟꯗꯛꯁꯦ ꯄꯥꯛꯅ ꯂꯥꯛꯈꯤꯗ꯭ꯔꯦꯅꯦ꯫ ꯍꯥꯟꯅꯗꯤ ꯃꯥ ꯌꯥꯝ ꯇꯣꯏ ꯇꯣꯏꯅ ꯂꯥꯛꯂꯝꯗꯥꯏꯅꯦ?" ꯕꯦꯝꯃꯅ ꯃꯄꯥꯅ ꯍꯪꯂꯤꯕ ꯋꯥꯍꯪꯗꯨ ꯄꯥꯎꯈꯨꯝ ꯄꯤꯐꯝ ꯈꯪꯗ ꯑꯁꯨꯝꯅ ꯈꯨꯝꯂꯛꯈꯤ, "ꯕꯕꯥ, ꯃꯥꯗꯣ ꯍꯟꯗꯛ ꯊꯕꯛ ꯈꯔ ꯆꯤꯜꯂꯦ ꯍꯥꯏ꯫ ꯑꯗꯨꯅ ꯊꯣꯏꯁꯅꯥꯗꯣ ꯑꯩꯈꯣꯏꯗ ꯂꯥꯛꯄ ꯉꯝꯗ꯭ꯔꯕ꯫" ꯕꯦꯝꯃꯅ ꯑꯗꯨꯝꯅ ꯍꯥꯏꯔꯛꯄꯗꯨꯗ ꯕꯦꯝꯃꯒꯤ ꯃꯄꯥꯗꯨ ꯃꯈꯥ ꯇꯥꯅ ꯑꯃꯨꯛ ꯍꯪꯂꯛꯈꯤ, "ꯕꯦꯝꯃ, ꯊꯣꯏꯁꯅꯥꯗꯣ ꯊꯕꯛ ꯌꯥꯝ ꯆꯤꯜꯂꯁꯨ ꯑꯩꯈꯣꯏꯗ ꯑꯃꯨꯛꯇ ꯂꯥꯛꯑꯣ ꯍꯥꯏꯌꯨꯅꯦ꯫ BP ꯍꯥꯏꯕꯁꯤꯗꯤ ꯒꯨꯂꯤ ꯍꯦꯛ ꯆꯥꯍꯧꯗꯕꯗ ꯍꯦꯛꯇ ꯕꯦꯔꯥ ꯀꯥꯗꯧꯔꯤꯕ꯫ ꯑꯗꯨꯅ ꯑꯩ ꯃꯉꯣꯟꯗ ꯐꯖꯅ ꯋꯥꯔꯤ ꯁꯥꯒꯦ꯫ ꯅꯪ ꯊꯣꯏꯁꯅꯥꯗꯣ ꯑꯃꯨꯛꯇ ꯂꯥꯛꯇꯕ ꯌꯥꯗꯦꯅ ꯍꯥꯏꯌꯨꯀꯣ꯫" ꯕꯦꯝꯃꯅ, "ꯍꯣꯏ, ꯍꯣꯏ, ꯍꯥꯏꯒꯦ, ꯍꯥꯏꯒꯦ ꯕꯕꯥ꯫" ꯕꯦꯝꯃ ꯀꯔꯝꯅ ꯊꯣꯏꯁꯅꯥꯕꯨ ꯂꯥꯛꯑꯣ ꯍꯥꯏꯁꯤꯒꯦ ꯈꯟꯕꯗ ꯑꯋꯥꯕ ꯑꯣꯏꯔꯝꯃꯤ꯫ ꯁꯣꯝꯗꯅ ꯊꯣꯏꯁꯅꯥ ꯔꯣꯁꯅꯤ ꯍꯣꯏꯗ ꯂꯥꯛꯂꯝꯃꯤ꯫ ꯔꯣꯁꯅꯤꯒꯤ ꯃꯃꯥꯅ ꯃꯈꯣꯏꯒꯤ ꯏꯪꯈꯣꯜꯗ ꯂꯩꯔꯤꯕ ꯄꯨꯈ꯭ꯔꯤ ꯑꯗꯨꯗꯒꯤ ꯏꯁꯤꯡ ꯁꯣꯛꯂꯕ ꯃꯇꯨꯡ, ꯏꯁꯤꯡ ꯑꯗꯨ ꯄꯨꯗꯨꯅ ꯂꯥꯛꯄ ꯃꯇꯝ ꯑꯗꯨꯗ, ꯊꯣꯏꯁꯅꯥꯅ ꯔꯣꯁꯅꯤ ꯍꯣꯏꯒꯤ ꯒꯦꯠꯇꯨꯗ ꯆꯪꯂꯛꯄꯒ ꯇꯥꯟ ꯆꯥꯟꯅꯔꯗꯨꯅ ꯔꯣꯁꯅꯤꯒꯤ ꯃꯃꯥꯅ ꯊꯣꯏꯁꯅꯥꯗ ꯀꯧꯔꯗꯨꯅ ꯍꯥꯏꯔꯝꯃꯤ, "ꯏꯕꯨꯡꯉꯣ ꯊꯣꯏꯁꯅꯥ, ꯅꯪ ꯂꯥꯛꯑꯝꯃꯤꯔꯣ? ꯂꯥꯛꯑꯣ, ꯂꯥꯛꯑꯣ꯫ ꯔꯣꯁꯅꯤꯗꯣ ꯅꯣꯡꯃꯥꯏꯖꯤꯡ ꯑꯣꯏꯕꯁꯤꯗ ꯃꯥꯒꯤ ꯀꯥꯗ ꯀꯩ ꯀꯩꯅꯣ ꯈꯔ ꯂꯣꯏꯁꯤꯟꯍꯧꯕꯅꯦ꯫ ꯂꯥꯛꯑꯣ, ꯂꯥꯛꯑꯣ, ꯏꯃꯥ ꯀꯧꯊꯣꯛꯄꯤꯒꯦ꯫ ꯆꯧꯀ꯭ꯔꯤꯁꯤꯗ ꯉꯥꯏꯍꯥꯛ ꯐꯝꯃꯝꯃꯨꯀꯣ꯫" ꯊꯣꯏꯁꯅꯥꯅ, "ꯍꯣꯏ, ꯏꯃꯥ꯫" ꯊꯣꯏꯁꯅꯥ ꯃꯄꯨꯛꯅꯤꯡ ꯂꯥꯡꯇꯛꯅꯅ ꯐꯝꯂꯝꯃꯤ꯫ ꯃꯗꯨꯗ ꯔꯣꯁꯅꯤ ꯊꯣꯛꯂꯛꯂꯗꯨꯅ ꯊꯣꯏꯁꯅꯥꯗ ꯍꯥꯏꯔꯝꯃꯤ, "ꯊꯣꯏꯁꯅꯥ, ꯅꯪ ꯂꯥꯛꯑꯝꯃꯤꯔꯣ? ꯑꯩꯅ ꯈꯟꯕꯗ ꯅꯪꯅ ꯑꯩꯈꯣꯏꯗ ꯂꯥꯛꯏꯁꯦ ꯕꯦꯝꯃꯒꯤ ꯋꯥꯔꯝ ꯍꯪꯕ ꯂꯥꯛꯄ ꯃꯥꯜꯂꯤꯗ, ꯅꯠꯇ꯭ꯔꯣ?" ꯔꯣꯁꯅꯤꯅ ꯑꯗꯨꯝꯅ ꯍꯥꯏꯔꯛꯄꯗꯨꯗ ꯊꯣꯏꯁꯅꯥ ꯅꯣꯛꯐꯦꯠ ꯇꯧꯅ ꯈꯨꯝꯂꯛꯏ, "ꯔꯣꯁꯅꯤ, ꯑꯩ ꯇꯁꯦꯡꯅ ꯕꯦꯝꯃꯗ ꯄꯨꯡꯉꯥꯎ ꯉꯥꯎꯔꯦ꯫ ꯑꯩꯗꯤ ꯃꯥꯁꯦ ꯇꯁꯦꯡꯅ ꯅꯨꯡꯁꯤ꯫ ꯑꯗꯣ ꯃꯥꯅ ꯀꯔꯤ ꯍꯥꯏꯔꯤꯒꯦ? ꯃꯥꯅ ꯌꯥꯝ ꯊꯤꯅꯒ ꯉꯥꯡꯂꯛꯄ꯭ꯔꯣ?" ꯊꯣꯏꯁꯅꯥꯒꯤ ꯋꯥꯗꯨ ꯇꯥꯕꯗ ꯔꯣꯁꯅꯤ ꯅꯣꯛꯐꯦꯠ ꯅꯣꯛꯐꯦꯠ ꯇꯧꯅ ꯈꯨꯝꯂꯛꯏ, "ꯊꯣꯏꯁꯅꯥ, ꯑꯩꯅ ꯊꯦꯝꯕ ꯃꯤꯗ ꯀꯅꯥꯅ ꯄꯥꯟꯗꯕ ꯂꯩꯒꯦ? ꯑꯩꯅ ꯕꯦꯝꯃꯗꯣ ꯐꯖꯅ ꯇꯥꯛꯄꯅꯦꯕ, ꯑꯗꯨꯅ ꯃꯥꯁꯨ ꯌꯥꯅꯤꯡꯅ ꯇꯧꯍꯧꯔꯕꯅꯦ꯫ ꯉꯁꯤꯃꯨꯛ ꯇꯛꯀꯦ ꯇꯧꯕꯅꯦ, ꯑꯗ ꯉꯁꯤꯁꯦ ꯁꯟꯗꯦ ꯑꯣꯏꯔꯝꯕꯁꯤꯗ ꯌꯥꯗ꯭ꯔꯕ꯫ ꯑꯗꯣ ꯀꯩꯝꯇ ꯈꯟꯒꯅꯨꯁꯦ, ꯁꯣꯏꯗꯅ ꯌꯥꯅꯤꯕ꯫ ꯑꯩ ꯈꯪꯉꯦꯕ ꯃꯥꯒꯤ ꯃꯇꯧꯗꯣ꯫" ꯊꯣꯏꯁꯅꯥ ꯍꯔꯥꯎꯕ ꯐꯥꯎꯕꯒ ꯂꯣꯏꯅꯅ ꯑꯁꯨꯝꯅ ꯃꯈꯥ ꯇꯥꯔꯛꯈꯤ, "ꯔꯣꯁꯅꯤ, ꯌꯥꯍꯟꯗꯕ ꯌꯥꯔꯣꯏꯀꯣ꯫ ꯑꯩ ꯃꯉꯣꯟꯗ ꯄꯨꯔꯥ ꯂꯨꯞꯄꯅꯦꯕ꯫ ꯑꯗꯣ ꯑꯩ ꯆꯠꯅꯕ ꯇꯧꯔꯒꯦ꯫ ꯑꯩ ꯕꯦꯝꯃꯒꯤ ꯋꯥꯔꯤ ꯈꯪꯅꯤꯡꯃꯟꯕꯗꯒꯤ ꯅꯣꯏꯗ ꯂꯥꯛꯄꯅꯦ꯫ ꯑꯗꯣ ꯌꯥꯝꯅ ꯀꯨꯏꯅ ꯆꯪꯂꯕꯁꯤꯗ ꯑꯩ ꯌꯥꯝ ꯋꯥꯔꯦꯕ꯫ ꯌꯥꯅꯕ ꯈꯔ ꯍꯥꯏꯕꯤꯌꯣꯕ꯫" ꯔꯣꯁꯅꯤ ꯊꯣꯏꯁꯅꯥꯒꯤ ꯄꯥꯎꯈꯨꯝ ꯑꯣꯏꯅ, "ꯍꯣꯏꯁꯦ, ꯍꯣꯏꯁꯦ, ꯑꯩꯁꯨ ꯀꯟꯅ ꯍꯣꯠꯅꯔꯤꯗꯅ꯫ ꯑꯗꯣ ꯅꯪꯁꯨ ꯀꯟꯅ ꯕꯦꯝꯃꯅ ꯌꯥꯅꯕ ꯃꯥꯅ ꯄꯥꯝꯗꯕ ꯊꯕꯛ ꯑꯃꯠꯇ ꯎꯠꯀꯅꯨꯀꯣ꯫" ꯃꯗꯨꯗ ꯊꯣꯏꯁꯅꯥꯅ, "ꯍꯣꯏ, ꯑꯩ ꯇꯧꯔꯣꯏꯌꯦ꯫ ꯑꯗꯣ ꯔꯣꯁꯅꯤ, ꯑꯩ ꯆꯠꯂꯒꯦꯀꯣ꯫" ꯔꯣꯁꯅꯤꯅ ꯑꯃꯨꯛ, "ꯍꯣꯏ, ꯍꯣꯏ, ꯀꯩꯝꯇꯁꯨ ꯆꯥꯗ꯭ꯔꯦ꯫ ꯆꯠꯂꯣꯀꯣ ꯑꯗꯨꯗꯤ꯫" ꯊꯣꯏꯁꯅꯥꯅ, "ꯍꯣꯏ, ꯍꯣꯏ, ꯀꯣꯟꯅ ꯆꯥꯔꯁꯦ꯫ ꯄꯥꯎ ꯅꯨꯡꯉꯥꯏꯍꯜꯂꯨꯀꯣ ꯃꯇꯨꯡꯗ꯫" ꯑꯁꯨꯝꯅ ꯊꯣꯏꯁꯅꯥ ꯔꯣꯁꯅꯤ ꯍꯣꯏꯗꯒꯤ ꯍꯟꯈꯤ꯫ ꯑꯃꯔꯣꯝꯗ ꯕꯦꯝꯃ ꯌꯥꯝꯅ ꯃꯀꯣꯛ ꯁꯥꯔꯝꯃꯤ꯫ ꯃꯥꯒꯤ ꯃꯄꯥꯒꯤ ꯑꯅꯥꯕꯒꯤꯁꯨ ꯈꯟꯗꯕ ꯌꯥꯗꯦ꯫ ꯇꯁꯦꯡꯕꯗꯤ ꯕꯦꯝꯃ ꯊꯣꯏꯁꯅꯥꯕꯨ ꯃꯥꯒꯤ ꯊꯋꯥꯏꯅ ꯈꯣꯏꯗꯥꯕ ꯃꯤ ꯑꯣꯏꯔꯝꯗꯦ꯫ ꯑꯗꯨꯕꯨ ꯃꯥꯒꯤ ꯕꯕꯥꯒꯤ ꯋꯥ ꯏꯟꯗꯨꯅ ꯃꯍꯥꯛ ꯊꯣꯏꯁꯅꯥꯗ ꯐꯣꯟ ꯇꯧꯔꯝꯃꯤ꯫ ꯔꯤꯡ ꯑꯃꯨꯛ ꯑꯅꯤꯔꯛ ꯆꯠꯄꯒ ꯊꯣꯏꯁꯅꯥ ꯀꯣꯜꯗꯨ ꯄꯥꯏꯈꯠꯂꯛꯏ꯫ "ꯍꯜꯂꯣ, ꯕꯦꯝꯃ?" ꯃꯗꯨꯗ ꯕꯦꯝꯃꯅ, "ꯊꯣꯏꯁꯅꯥ, ꯅꯪ ꯑꯩꯈꯣꯏꯗ ꯑꯝꯇ ꯂꯥꯛꯄꯤꯒꯦꯔꯥ?" ꯊꯣꯏꯁꯅꯥ ꯍꯔꯥꯎꯕ ꯑꯃꯒ ꯂꯣꯏꯅꯅ, "ꯍꯣꯏ, ꯍꯣꯏ, ꯑꯩ ꯂꯥꯛꯀꯦ, ꯑꯩ ꯂꯥꯛꯀꯦ꯫" ꯕꯦꯝꯃꯅ ꯃꯈꯥ ꯇꯥꯅ ꯍꯥꯏꯔꯛꯈꯤ, "ꯑꯗꯨꯗꯤ ꯑꯩ ꯊꯝꯃꯒꯦꯀꯣ꯫" ꯊꯣꯏꯁꯅꯥ ꯌꯥꯝꯅ ꯉꯛꯂꯗꯨꯅ ꯑꯁꯨꯝꯅ ꯃꯥꯅ ꯍꯥꯏꯔꯝꯃꯤ, "ꯀꯩꯅꯣꯅꯦ ꯉꯁꯤꯁꯤꯕꯣ? ꯑꯩꯕꯨ ꯃꯪꯂꯥ ꯇꯥꯏꯕꯪꯂꯥ ꯄꯨꯡꯉꯥꯎ ꯉꯥꯎꯔꯦꯅꯦ ꯇꯧꯔꯤꯁꯦ꯫ ꯀꯩꯒꯤ ꯑꯣꯏꯔꯖꯥꯠꯅꯣ ꯕꯦꯝꯃꯅ ꯑꯩꯕꯨ ꯀꯧꯔꯤꯁꯤꯕꯣ? ꯕꯦꯝꯃꯅ ꯑꯩꯕꯨ ꯌꯥꯅꯤꯡꯗ꯭ꯔꯗꯤ ꯑꯩꯕꯨ ꯃꯥꯅ ꯀꯧꯕ ꯍꯧꯅꯗꯦꯗ꯫ ꯑꯩꯁꯨ ꯑꯣꯟꯊꯣꯛꯄ ꯃꯤ ꯍꯥꯏꯕꯗꯨꯅꯤ꯫ ꯀꯩ ꯂꯩꯒꯦ ꯑꯩ ꯂꯥꯛꯑꯣ ꯍꯥꯏꯔꯤꯗꯣ ꯀꯥꯏꯅꯒ ꯑꯝꯇꯒ ꯍꯪꯍꯧꯗꯦꯕ꯫ ꯍꯔꯥꯎꯔꯤꯉꯩꯗ ꯑꯩꯗꯤ ꯄꯨꯡꯀꯥꯎ ꯍꯦꯛ ꯀꯥꯎꯔꯨꯔꯦꯗꯅ꯫ ꯀꯩ ꯀꯩꯕꯨ ꯑꯣꯏꯔꯁꯨ ꯆꯠꯇꯕꯗꯤ ꯌꯥꯗꯦ꯫" ꯃꯁꯤ ꯍꯥꯏꯔꯒ ꯊꯣꯏꯁꯅꯥ ꯕꯦꯝꯃꯒꯤ ꯃꯌꯨꯝꯗ ꯆꯠꯈꯤꯔꯝꯃꯤ꯫ ꯑꯃꯔꯣꯝꯗ ꯕꯦꯝꯃꯅ ꯃꯄꯥꯕꯨꯡꯗ ꯑꯁꯨꯝꯅ ꯍꯥꯏꯔꯝꯃꯤ, "ꯑꯣ ꯕꯕꯥ, ꯊꯣꯏꯁꯅꯥꯗꯣ ꯉꯁꯤ ꯂꯥꯛꯑꯅꯤ ꯍꯥꯏꯕꯅꯦ꯫" ꯊꯣꯏꯁꯅꯥꯒꯤ ꯃꯄꯥꯅ ꯑꯃꯨꯛ, "ꯑꯣ, ꯑꯣ, ꯐꯔꯦ, ꯐꯔꯦ, ꯑꯩꯒꯤ ꯒꯨꯂꯤꯗꯨꯁꯨ ꯉꯁꯤ ꯂꯩꯇ꯭ꯔꯕꯅꯦ꯫ ꯊꯣꯏꯁꯅꯥ ꯂꯥꯛꯑꯗꯤ ꯌꯥꯝ ꯐꯔꯦ, ꯌꯥꯝ ꯐꯔꯦ꯫" ꯕꯦꯝꯃꯒꯤ ꯃꯄꯥꯅ ꯑꯁꯨꯝꯅ ꯍꯥꯏꯗꯨꯅ ꯂꯩꯔꯤꯉꯩ ꯇꯥꯟꯖꯥꯗꯨꯗ ꯃꯄꯥꯟꯗꯒꯤ "ꯕꯦꯝꯃ, ꯕꯦꯝꯃ" ꯀꯧꯕꯒꯤ ꯈꯣꯟꯖꯦꯜ ꯑꯃ ꯇꯥꯔꯛꯂꯝꯃꯤ꯫ ꯃꯗꯨꯗ ꯕꯦꯝꯃꯅ ꯍꯥꯏꯔꯛꯈꯤ, "ꯕꯕꯥ, ꯍꯥꯏꯅꯔꯤꯉꯩꯁꯤꯗ ꯃꯥꯗꯤ ꯂꯥꯛꯄꯨ ꯂꯥꯛꯑ ꯃꯥꯜꯂꯦ, ꯃꯈꯣꯟ ꯑꯃ ꯇꯥꯔꯦ꯫" ꯕꯦꯝꯃ ꯏꯃꯨꯡꯗꯒꯤ ꯊꯣꯛꯂꯛꯇꯨꯅ "ꯕꯦꯝꯃ, ꯕꯦꯝꯃ" ꯍꯥꯏꯅ ꯀꯧꯔꯤꯕꯗꯨ ꯀꯅꯥꯅꯣ ꯍꯥꯏꯅ ꯌꯦꯡꯕ ꯊꯣꯛꯂꯛꯂꯝꯃꯤ꯫ ꯃꯗꯨꯗ ꯊꯣꯏꯁꯅꯥ ꯕꯦꯝꯃ ꯍꯣꯏꯒꯤ ꯁꯨꯃꯥꯡ ꯑꯗꯨꯗ ꯂꯦꯞꯇꯨꯅ ꯂꯩꯕꯗꯨ ꯕꯦꯝꯃꯅ ꯎꯔꯕꯗ ꯕꯦꯝꯃ ꯏꯀꯥꯏ ꯏꯀꯥꯏꯅ ꯊꯣꯏꯁꯅꯥꯗ ꯀꯧꯔꯝꯃꯤ, "ꯊꯣꯏꯁꯅꯥ, ꯆꯪꯂꯛꯑꯣ, ꯏꯃꯨꯡꯗ ꯑꯣꯏꯅ ꯐꯝꯁꯦ꯫ ꯕꯕꯥꯅ ꯅꯪꯕꯨ ꯑꯃꯨꯛꯇ ꯀꯧꯑꯣꯅ ꯍꯥꯏꯕꯗꯨꯗ ꯑꯩ ꯅꯪꯕꯨ ꯀꯧꯕꯅꯦ꯫ ꯕꯕꯥꯅ ꯀꯔꯤ ꯍꯥꯏꯅꯤꯡꯕ ꯂꯩꯕꯅꯣ ꯈꯪꯗꯦ, ꯅꯪ ꯀꯧꯗꯕ ꯌꯥꯗꯦꯗ ꯍꯥꯏꯌꯦ꯫" ꯃꯗꯨꯗ ꯊꯣꯏꯁꯅꯥ ꯕꯦꯝꯃꯗ ꯀꯤꯔꯨꯛ ꯀꯤꯔꯨꯛ ꯌꯦꯡꯂꯒ, "ꯍꯣꯏ, ꯌꯥꯅꯤ꯫" ꯑꯁꯤ ꯍꯥꯏꯔꯒ ꯊꯣꯏꯁꯅꯥ ꯃꯥꯅ ꯇꯣꯡꯂꯛꯂꯤꯕ ꯁꯦꯟꯗꯜ ꯑꯗꯨ ꯕꯦꯝꯃ ꯍꯣꯏꯒꯤ ꯃꯀꯣꯟ ꯀꯥꯐꯝ ꯑꯗꯨꯗ ꯂꯧꯊꯣꯛꯂꯒ ꯊꯝꯒꯦ ꯇꯧꯕꯗ, "ꯊꯣꯏꯁꯅꯥ, ꯌꯥꯅꯤꯌꯦ, ꯑꯗꯨꯝ ꯌꯥꯎꯖꯁꯅꯨ꯫" ꯃꯗꯨꯗ ꯊꯣꯏꯁꯅꯥꯅ, "ꯌꯥꯅꯤꯗ, ꯁꯦꯟꯗꯜ ꯌꯥꯎꯔꯒ ꯃꯤꯒꯤ ꯃꯌꯨꯝꯗ ꯆꯪꯕꯁꯦ ꯅꯨꯡꯉꯥꯏꯇꯦ ꯇꯧꯕꯅꯦ꯫" ꯑꯁꯤ ꯍꯥꯏꯔꯗꯨꯅ ꯊꯣꯏꯁꯅꯥ ꯁꯦꯟꯗꯜ ꯊꯝꯂꯝꯂꯒ ꯕꯦꯝꯃ ꯍꯣꯏꯒꯤ ꯏꯃꯨꯡꯗ ꯆꯪꯂꯝꯃꯤ꯫ ꯊꯣꯏꯁꯅꯥ ꯕꯦꯝꯃ ꯍꯣꯏꯒꯤ ꯇꯤꯚꯤ ꯀꯥꯗ ꯆꯪꯂꯛꯄꯗ ꯕꯦꯝꯃꯒꯤ ꯃꯄꯥꯅ ꯑꯁꯨꯝꯅ ꯀꯧꯗꯨꯅ ꯍꯥꯏꯔꯛꯂꯝꯃꯤ, "ꯊꯣꯏꯁꯅꯥ, ꯅꯪ ꯂꯥꯛꯂꯤꯕ꯭ꯔꯥ?" ꯊꯣꯏꯁꯅꯥ ꯌꯥꯝꯅ ꯅꯣꯂꯨꯛꯄ ꯑꯃꯒ ꯂꯣꯏꯅꯅ ꯍꯥꯏꯔꯛꯂꯝꯃꯤ, "ꯍꯣꯏ ꯄꯥꯕꯨꯡ꯫ ꯑꯗꯣ ꯄꯥꯕꯨꯡ, ꯀꯔꯤ ꯂꯩꯔꯒꯦ? ꯅꯆꯥꯕꯨ ꯄꯥꯕꯨꯡꯅ ꯂꯥꯛꯇꯕ ꯌꯥꯗꯦꯅ ꯀꯧꯕꯤꯕꯕꯨ?" ꯕꯦꯝꯃꯒꯤ ꯃꯄꯥꯅ ꯊꯣꯏꯁꯅꯥꯗ ꯑꯣꯟꯁꯤꯜꯂꯒ ꯑꯁꯨꯝꯅ ꯃꯈꯥ ꯇꯥꯔꯛꯂꯝꯃꯤ, "ꯊꯣꯏꯁꯅꯥ, ꯅꯪ ꯈꯪꯕ ꯅꯠꯇ꯭ꯔꯥ? ꯃꯣꯁꯦꯁꯁꯨ ꯑꯥ ꯏꯝꯐꯥꯜꯗ ꯂꯩꯈ꯭ꯔꯦ꯫ ꯉꯥꯟꯊꯣꯏꯕꯁꯨ ꯃꯊꯟꯇ ꯕꯖꯥꯔ ꯆꯠꯄꯁꯨ ꯉꯝꯗ꯭ꯔꯦ꯫ ꯕꯦꯝꯃꯁꯨ ꯅꯨꯄꯤꯒ ꯑꯣꯏꯕꯅꯤꯅ ꯄꯥꯕꯨꯡꯅ ꯃꯊꯟꯇ ꯀꯩꯗ ꯊꯥꯅꯤꯡꯗꯕ, ꯃꯇꯝꯅꯒ ꯐꯠꯇꯕꯁꯤꯗ꯫ ꯑꯗꯣ ꯅꯪ ꯀꯧꯕꯗꯤ ꯀꯩꯁꯨ ꯅꯠꯇꯦꯗ꯫ ꯅꯪ ꯂꯥꯟꯅꯗꯤ ꯂꯧꯅꯨꯀꯣ, ꯄꯥꯕꯨꯡꯁꯦ BPꯒꯤ ꯒꯨꯂꯤ ꯆꯥꯔꯒ ꯂꯩꯕꯅꯤꯗꯣ꯫ ꯅꯣꯏꯅ ꯑꯗꯨꯝ ꯍꯦꯟꯅ ꯈꯪꯂꯝꯒꯅꯤ, BPꯒꯤ ꯒꯨꯂꯤꯗꯤ ꯅꯨꯡꯇꯤꯒꯤ ꯆꯥꯗꯕ ꯌꯥꯗꯕꯅꯤ ꯍꯥꯏꯕꯗꯣ꯫ ꯑꯗꯨꯅ ꯄꯥꯕꯨꯡꯒꯤ ꯒꯨꯂꯤꯁꯦ ꯅꯪ ꯈꯔ ꯕꯖꯥꯔ ꯆꯠꯂꯒ ꯂꯩꯕꯤꯁꯨ ꯍꯥꯏꯒꯦ ꯇꯧꯕꯅꯤꯗ꯫ ꯑꯩꯈꯣꯏꯒꯤ ꯌꯨꯝꯊꯪꯅꯕꯒꯤ ꯑꯉꯥꯡꯁꯤꯡꯗ ꯍꯥꯏꯒꯗꯕꯁꯨ, ꯃꯈꯣꯏꯗꯤ ꯃꯄꯨꯡ ꯃꯔꯩ ꯐꯥꯕ ꯅꯨꯄꯥ ꯃꯆꯥꯁꯨ ꯑꯃꯠꯇ ꯑꯣꯏꯗ꯭ꯔꯤꯕ꯫ ꯄꯥꯈꯪ ꯐꯥꯔꯕꯁꯤꯡꯗꯨꯁꯨ ꯃꯄꯥꯟ ꯂꯝꯗ ꯂꯥꯏꯔꯤꯛ ꯇꯝꯕꯒꯤꯅꯦꯅ ꯂꯣꯏꯅ ꯆꯠꯈ꯭ꯔꯕ꯫ ꯑꯗꯩ ꯊꯕꯛ ꯁꯨꯕ ꯆꯠꯈꯤꯕ ꯌꯥꯎ, ꯑꯝꯇ ꯍꯦꯛ ꯂꯩꯇ꯭ꯔꯕꯅꯤꯁꯦ꯫ ꯑꯗꯨꯅ ꯄꯥꯕꯨꯡ ꯍꯣꯏꯒꯤꯗꯤ ꯅꯪꯅ ꯈꯔ ꯃꯇꯦꯡ ꯄꯥꯡꯕꯤꯗꯕ ꯌꯥꯗꯕꯅꯤꯀꯣ꯫